와, ngasi기 타번지디 얌 파제이해. 이샤이 아마둠 싹도게. 타번 바라바 힘시다. 와, 아이지 이샤이 작부 얌 하이네. Karino masigi gadhasina asuk thieng kansi dong khong isina masibu thabal ji phabagi ojalo thabal pharaga gadhana khong isidi ampok tadri he hey gadha tumo yare nong mathang khongari chai jani ko hang thabagi am lei tumo 아코이 마푸나 똥모 하라버니나 똥버 따버니? gadha nang ngasidi maram pajana mo ko aina su nang sajik pajana pijare dana mahajon gi manakta chalaga ne pot khara holo doini nangi tanmado ngasidi tawbe aro ko la chaslo 나바니 여라봐. 라라라. 너가 사이 nga이네 버니. akoisu nangnaba na lakchabane khong sum lakpani na khara thengdo khare adu ta so kari pot pu godoi nang asibo 영호이. 시기 톰보라 아니세. 넌 가이텐 목당 틀러모. 아두가 톰마시 부바이 바라도. 아두디 두칸데게 좀 러로. 아이로 하이나 로이 그러버네. hoi phani ta so ngasigi sina lorba atai hondo leiriba 마시기디 시는 야라니. 아두는 khara thuna choloko. 모이 nga랑 톰 로게나 오더리 암 떨어메 하버네. 두칸 핵 항거네. 톰 로고 라까니. 난 khara thuna 쩌나 떨어. hoi ta so adure ai chalu khige 까리 포노 아이기 마푸시나 ngasi 하파이시보. 온통나서 룸거래다. kaino he masidi turel se sing khara chorom bagi type tawine ngarang nahan dubu nung ta ki bai ojala nahan kai di koi turen che khumit bau khatang yobani masidi khwang bok yog du male ai gadha nang turen je phajana lau ko natrabadi ba ising mayai daga khudi ga thiredi nang adum chentha gare nangi khulum duga aina kanbu sunga moy paptare ko lo soslo 가이노해. 아이나 보라이바 포토 두레도 핵랄락보가 얌양이나 가이기 와이자노. 시웨디 포치슈 얌양아버리나 와칸 농아인 잣바야레다나. 마시기 두엘세 얌파이에 해인가이 술란지고. 이봉아, 너가 보라이바 툼세. 아이나 웨트 올라가 이행거네. 너기 다 쪽두나 피락파 퉁보라세 마기 아rum마도 수데네. kaino hai jibu chacha ta chawna pirakpa bora dudi weight surga pirakhibane ta cha hoi mayum dagi prokpa matam da su aina weight to chap chana on khibane aduga kaino weight suram drisina 강드니 붕어 너가 보라이바 툼세 땅카이마기 짱와리네. 아이나 하이세 너고도 직나보게 해보나 띠고. chacha aita sengna thumna lokthokti 아두디 마또 그럼나 툼세 땅카이와리잖아. 호이 붕어 툼세 너는 럭투 해보나 띠고. 아두 능부 람비다가 ngahak palakpro wari wataiga sarga lepro miga wari watai saringaida mina lokthokibra chacha ai kanam tak wai sanarti lambi de chung aktang pothar ga lerakte akoi ta chawduna thumse thilu su haibidagi ai dum sitana yongna bulakpane 이붕어 아두나 딱부디 낭나 따서 호윰덕이 톨럭버덕이 시복 요럭버기 람비시다 톰당 카야마세 망보 이거네. oh chacha
ꯑꯩ ꯚꯥꯞ ꯇꯥꯔꯦ ꯆꯥꯆꯥꯒꯤ ꯃꯅꯥꯛꯇ ꯌꯧꯅꯕ ꯂꯥꯛꯄꯗ ꯇꯨꯔꯦꯟ ꯑꯊꯦꯟꯕꯗꯣ ꯑꯗꯨ ꯂꯥꯜꯂꯒ ꯂꯥꯛꯄꯅꯤ ꯃꯗꯨ ꯇꯨꯔꯦꯟꯗꯨ ꯂꯥꯜꯂꯛꯄꯗ ꯊꯨꯝꯁꯤꯡꯗꯣ ꯁꯣꯏꯗꯅꯒꯤ ꯏꯁꯤꯡꯗꯨꯗ ꯇꯥꯎꯊꯔꯝꯃꯅꯤ ꯑꯦ ꯏꯕꯨꯡꯉꯣ ꯅꯪꯗꯤ ꯊꯨꯝꯗꯣ ꯄꯨꯔꯒ ꯇꯨꯔꯦꯟꯗꯣ ꯀꯩꯗꯧꯕꯩ ꯂꯥꯜꯂꯛꯏꯕ ꯊꯨꯝꯗꯨꯗꯤ ꯇꯨꯔꯦꯜ ꯏꯁꯤꯡꯒ ꯊꯦꯡꯅꯕꯒ ꯑꯗꯨꯝ ꯇꯥꯎꯊꯔꯝꯃꯅꯤꯅꯦ ꯍꯣꯏ ꯆꯥꯆꯥ ꯑꯩꯅ ꯁꯣꯏꯕꯅꯤ ꯇꯨꯔꯦꯜꯗꯣ ꯅꯍꯥꯟꯈꯩꯗꯤ ꯌꯥꯝ ꯊꯦꯟꯕꯅꯦ ꯈꯨꯃꯤꯠꯃꯨꯛꯇꯪ ꯌꯧꯕꯅꯦ ꯉꯁꯤꯗꯤ ꯃꯔꯦꯛ ꯈꯔ ꯊꯨꯝꯃꯝꯃꯦ ꯑꯗꯨꯅ ꯇꯧꯔꯝꯒꯅꯤ ꯍꯣꯏ ꯏꯕꯨꯡꯉꯣ ꯐꯔꯦ ꯐꯔꯦ ꯊꯨꯝꯁꯦ ꯅꯪ ꯑꯗꯨꯝ ꯊꯅꯝꯃꯣ ꯑꯗꯨꯒ ꯅꯪꯒꯤ ꯋꯥꯔꯤꯗꯣ ꯅꯣꯏ ꯇꯥꯆꯧꯗ ꯑꯩꯅ ꯇꯝꯃꯒꯦ ꯌꯥꯝ ꯅꯨꯡꯉꯥꯏ ꯆꯥꯆꯥ ꯑꯩꯉꯣꯟꯗ ꯁꯥꯎꯕ ꯇꯧꯕꯤꯒꯅꯨꯀꯣ ꯑꯩꯁꯨ ꯉꯁꯤꯗꯤ ꯈꯤꯇꯪ ꯁꯣꯏꯗꯣꯛꯈ꯭ꯔꯦ ꯑꯣ ꯐꯔꯦ ꯐꯔꯦ ꯀꯩꯅꯣ ꯌꯦꯡꯅꯔꯁꯤ ꯏꯕꯨꯡꯉꯣ ꯍꯣꯏ ꯆꯥꯆꯥ ꯉꯁꯤ ꯅꯨꯃꯤꯠꯁꯦ ꯑꯩꯗꯤ ꯌꯥꯝ ꯅꯨꯡꯉꯥꯏꯍꯦ ꯑꯌꯨꯛ ꯌꯥꯍꯧꯔꯛꯄꯗ ꯄꯣꯠꯇꯣ ꯌꯥꯝ ꯂꯨꯝꯅ ꯄꯨꯔꯕꯁꯨ ꯇꯨꯔꯦꯟꯗꯣ ꯍꯦꯛ ꯂꯥꯟꯕꯒꯅꯦ ꯈꯪꯌꯥꯡ ꯌꯥꯡꯕ ꯍꯌꯦꯡꯁꯨ ꯑꯩꯈꯣꯏ ꯃꯄꯨꯅ ꯄꯨꯖꯔꯤꯕ ꯄꯣꯠꯇꯣ ꯇꯨꯔꯦꯟꯂꯣꯝꯗ ꯐꯥꯎꯔ ꯆꯠꯂꯗꯤ ꯌꯥꯝ ꯅꯨꯡꯉꯥꯏꯅꯤꯗ ꯌꯥꯝ ꯂꯨꯝꯃꯦꯕ ꯃꯥꯅ ꯍꯥꯄꯛꯄ ꯃꯌꯥꯝꯁꯦ ꯑꯩꯅ ꯇꯟꯕꯒ ꯑꯦ ꯒꯙꯥ ꯅꯪ ꯁꯖꯤꯛ ꯆꯥꯕ ꯂꯣꯏꯔꯕ ꯅꯠꯇ꯭ꯔꯥ ꯂꯥꯛꯑꯣ ꯇꯥꯆꯧ ꯍꯣꯏꯗ ꯆꯠꯅꯕ ꯇꯧꯔꯁꯤ ꯉꯔꯥꯡꯁꯨ ꯊꯨꯝꯗꯣ ꯇꯨꯔꯦꯟꯗꯨꯗ ꯄꯨꯊꯔꯨꯕꯗꯒꯤ ꯇꯪꯈꯥꯏ ꯑꯃ ꯌꯥꯎꯔꯝꯗ꯭ꯔꯦꯗꯅ ꯍꯣꯔꯦꯟ ꯇꯥꯆꯧ ꯌꯨꯝ ꯌꯧꯔꯒ ꯀꯔꯤ ꯍꯥꯏꯔꯛꯀꯗꯣꯏꯅꯣ ꯈꯪꯗꯦ ꯂꯥꯛꯑꯣ ꯄ꯭ꯔꯕꯞ ꯆꯠꯂꯁꯤ ꯂꯥꯛꯑꯣ ꯏꯕꯨꯡꯉꯣ ꯅꯪꯗꯤ ꯉꯔꯥꯡꯗꯤ ꯀꯩꯗꯧꯔꯕ ꯊꯨꯝ ꯕꯣꯔꯥꯗꯨꯕꯨ ꯇꯨꯔꯦꯟꯗ ꯄꯨꯊꯩ ꯍꯥꯏꯅꯦ ꯑꯧ ꯇꯥꯆꯧ ꯇꯨꯔꯦꯟꯗꯣ ꯅꯍꯥꯟꯈꯩꯗꯤ ꯌꯥꯝ ꯊꯦꯜꯂꯝꯕꯅꯦ ꯉꯔꯥꯡꯗꯤ ꯅꯣꯡ ꯂꯦꯞꯇꯅ ꯆꯨꯗꯅ ꯈꯪꯗ꯭ꯔꯦ ꯇꯨꯔꯦꯟꯗꯣ ꯏꯃꯥꯏ ꯈꯔ ꯍꯦꯟꯒꯠꯂꯝꯃꯦ ꯑꯗꯨꯗ ꯊꯨꯝꯗꯨꯁꯨ ꯑꯗꯨꯝ ꯆꯣꯠꯂꯕꯖꯥꯠꯅꯦ ꯃꯁꯤꯒꯤ ꯒꯙꯥꯁꯤꯁꯨ ꯑꯩꯅ ꯇꯨꯡꯍꯜꯂ ꯌꯦꯡꯕ ꯀꯥꯟꯗ ꯌꯥꯝ ꯏꯔꯣꯏꯔꯒ ꯂꯥꯛꯈꯤꯕꯅꯤ ꯏꯕꯨꯡꯉꯣ ꯅꯪꯕꯨ ꯑꯄꯪꯕ ꯖꯤꯕꯁꯤꯗ ꯇꯥꯏꯅꯒꯅꯨꯅꯦ ꯃꯣꯏꯗꯤ ꯀꯩꯁꯨ ꯈꯪꯖꯕ ꯅꯠꯇꯦ ꯑꯗꯣ ꯅꯪꯅ ꯉꯁꯤ ꯄꯨꯗꯣꯔꯤꯕ ꯄꯣꯠꯁꯦ ꯑꯗꯨꯒꯤ ꯁꯦꯜꯗꯤ ꯑꯩ ꯄꯤꯔꯔꯣꯏꯀꯣ ꯀꯩꯒꯤꯅꯣꯗ ꯅꯪꯅ ꯉꯔꯥꯡ ꯄꯨꯕ ꯊꯨꯝꯗꯣ ꯑꯗꯨ ꯃꯥꯡꯈꯤꯕꯒꯤ ꯅꯪꯒꯤ ꯚꯔꯥꯁꯦ ꯁꯛꯆꯟꯅꯔꯁꯦꯕꯀꯣ ꯌꯥꯏꯗꯅ ꯑꯧ ꯇꯥꯆꯧ ꯀꯩꯁꯨ ꯀꯥꯏꯕ ꯂꯩꯇꯦ ꯁꯛꯁꯟꯅꯕ ꯇꯥꯕꯅꯤ ꯑꯩꯅ ꯇꯥꯆꯧꯒꯤ ꯃꯥꯡꯍꯟ ꯇꯥꯍꯟꯕ ꯇꯧꯔꯕꯅꯤꯅ ꯑꯗꯣ ꯇꯥꯆꯧ ꯉꯁꯤ ꯑꯩꯅ ꯄꯨꯗꯣꯏ ꯄꯣꯠꯁꯤꯕꯨ ꯀꯔꯤ ꯑꯣꯏꯔꯕꯅꯣ ꯏꯁꯤꯡ ꯆꯨꯞꯄ ꯌꯥꯕ ꯄꯣꯠꯂ ꯏꯁꯤꯡ ꯆꯨꯞꯄ ꯌꯥꯗꯕ ꯄꯣꯠ ꯑꯣꯏꯔꯝꯗꯣꯏꯔꯥ ꯅꯠꯇꯦꯗ ꯏꯕꯨꯡꯉꯣ ꯉꯁꯤꯒꯤ ꯄꯣꯠꯁꯤꯗꯤꯅꯦ ꯏꯁꯤꯡ ꯆꯣꯠꯄ ꯌꯥꯒꯅꯤ ꯂꯁꯤꯡꯅꯦ ꯑꯣ ꯇꯥꯆꯧ ꯂꯁꯤꯡꯗꯤ ꯏꯁꯤꯡ ꯐꯅ ꯆꯣꯠꯂꯁꯨ ꯑꯃꯨꯛ ꯀꯪꯕꯗ ꯍꯥꯟꯅꯒꯤ ꯐꯤꯕꯝꯗ ꯑꯗꯨꯝ ꯇꯥꯔꯛꯀꯅꯤ ꯍꯣꯏ ꯇꯥꯆꯧ ꯑꯗꯨꯗꯤ ꯑꯩ ꯑꯝꯇ ꯊꯤꯟꯅꯕ ꯇꯧꯔꯨꯈꯤꯒꯦ ꯍꯣꯏ ꯉꯁꯤꯗꯤ ꯐꯖꯅ ꯆꯠꯂꯨꯀꯣ ꯇꯦꯛꯇ ꯀꯥꯏꯗꯅ ꯌꯥꯝ ꯅꯨꯡꯉꯥꯏꯔꯦ ꯍꯧꯖꯤꯛ ꯄꯨꯕꯗ ꯌꯥꯝ ꯌꯥꯡꯉꯕꯁꯨ ꯍꯣꯔꯦꯟ ꯏꯁꯤꯡꯗ ꯂꯨꯞꯄꯒꯅꯦ ꯑꯃꯨꯛ ꯍꯦꯟ ꯌꯥꯡꯉꯛꯀꯅꯤ ꯉꯁꯤꯗꯤ ꯌꯥꯝ ꯅꯨꯡꯉꯥꯏꯗꯣꯔꯤ ꯑꯣ ꯉꯁꯤꯁꯨ ꯇꯨꯔꯦꯟꯁꯦ ꯂꯥꯟꯗꯣꯏꯅꯦꯕ ꯌꯥꯝ ꯅꯨꯡꯉꯥꯏꯗꯣꯔꯤꯗ ꯑꯩ ꯄꯣꯠꯁꯦ ꯂꯣꯏꯅ ꯌꯥꯡꯉꯒꯅꯤ ꯑꯩ ꯍꯥꯟꯅ ꯃꯥꯡ ꯊꯥ ꯆꯠꯀꯦꯀꯣ ꯉꯁꯤꯗꯤ ꯀꯩꯅꯣ ꯇꯧꯔꯤꯕ ꯃꯑꯣꯡꯁꯤꯕꯣ ꯉꯔꯥꯡꯗꯤ ꯇꯨꯔꯦꯟꯗꯣ ꯂꯥꯜꯂꯛꯄꯗ ꯄꯣꯠꯁꯦ ꯌꯥꯝ ꯌꯥꯡꯈꯤꯕꯅꯤ ꯉꯁꯤꯗꯤ ꯀꯔꯤꯒꯤꯅꯣ ꯇꯨꯔꯦꯟ ꯂꯥꯜꯂꯛꯑꯕꯁꯨ ꯄꯣꯠꯁꯦ ꯑꯃꯨꯛ ꯍꯦꯟꯅ ꯂꯨꯝꯁꯤꯜꯂꯛꯑꯦ ꯏꯕꯨꯡꯉꯣ ꯂꯣꯏꯔꯦꯍꯦ ꯅꯪꯒꯤ ꯒꯙꯥꯁꯤꯒꯤ ꯁꯛꯇꯝꯁꯤꯗꯤ ꯃꯥꯗꯤ ꯂꯁꯤꯡ ꯑꯆꯣꯠꯄꯁꯦ ꯄꯨꯔꯛꯄꯁꯤꯗ ꯗꯝꯒ ꯂꯣꯏ ꯂꯣꯏꯔꯝꯃꯅꯤꯅꯦ ꯑꯧ ꯆꯥꯆꯥ ꯃꯁꯤ ꯒꯙꯥꯁꯦ ꯃꯁꯥꯅ ꯊꯣꯛꯍꯟꯖꯕꯅꯦ ꯇꯨꯔꯦꯜꯗꯣ ꯉꯁꯤꯗꯤ ꯏꯁꯤꯡꯁꯨ ꯊꯦꯜꯂꯝꯃꯕꯅꯦ ꯃꯥꯅ ꯈꯪꯅ ꯏꯁꯤꯡ ꯑꯊꯦꯟꯕꯗꯨꯗ ꯏꯔꯣꯏꯔꯒ ꯂꯥꯛꯏꯕ ꯂꯁꯤꯡꯁꯤꯡꯗꯣ ꯏꯁꯤꯡꯗꯨꯅ ꯄꯨꯂꯞ ꯂꯨꯞꯄꯕꯅꯤꯅ ꯑꯃꯨꯛ ꯍꯦꯟꯅ ꯂꯨꯝꯊꯔꯦꯗꯣ ꯂꯝꯕꯤꯗꯁꯨ ꯌꯥꯝ ꯋꯥꯅ ꯂꯥꯛꯈ꯭ꯔꯕꯅꯤ ꯃꯥꯁꯦ ꯍꯣꯏꯅꯦ ꯃꯥꯅ ꯈꯜꯂꯤꯁꯤ ꯉꯔꯥꯡ ꯊꯨꯝꯗꯣ ꯏꯁꯤꯡ ꯆꯣꯠꯄꯗꯨꯗ ꯌꯥꯡꯉꯤꯗꯅ ꯉꯁꯤꯒꯤ ꯂꯁꯤꯡꯁꯤꯁꯨ ꯏꯁꯤꯡ ꯆꯣꯠꯂꯗꯤ ꯌꯥꯡꯅꯤ ꯀꯥꯏꯅ ꯈꯜꯂꯨꯕ ꯖꯥꯠꯂꯥ
ꯐꯖꯔꯝꯃꯅꯤ ꯃꯥ ꯍꯧꯖꯤꯛꯇꯤ ꯍꯣꯏ ꯆꯥꯆꯥ ꯃꯥꯏ ꯃꯁꯛꯀꯤ ꯇꯧꯔꯤꯁꯤ ꯌꯦꯡꯉꯣ